ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯃꯨꯛ ꯍꯟꯅ ꯃꯔꯨꯑꯣꯏꯕ ꯄꯥꯎ ꯑꯃ꯫ ꯃꯤꯑꯣꯏ 592 ꯄꯣꯖꯤꯇꯤꯚ ꯑꯣꯏꯈꯤ, ꯃꯥꯄꯜ ꯂꯩꯈꯤꯗ꯭ꯔꯦ, 494 ꯗꯤꯁꯆꯥꯔꯖ ꯇꯧꯈꯤ꯫ ꯚꯦꯛꯁꯤꯟ ꯀꯥꯞꯄꯁꯤꯡꯒꯤ ꯑꯣꯏꯅ ꯀꯥꯔꯐ꯭ꯌꯨ ꯀꯣꯝꯊꯣꯛꯂꯒꯅꯤ꯫ ꯍꯧꯈꯤꯕ ꯄꯨꯡ 24 ꯑꯁꯤꯗ ꯃꯤꯑꯣꯏ 4,337 ꯀꯣꯚꯤꯗ-19 ꯇꯦꯁ ꯇꯧꯕꯗ ꯃꯤꯑꯣꯏ 592 ꯅꯧꯅ ꯀꯣꯚꯤꯗ-19 ꯄꯣꯖꯤꯇꯤꯚ ꯑꯣꯏꯔꯦ꯫ ꯍꯦꯜꯊ ꯗꯤꯄꯥꯔꯠꯃꯦꯟꯠꯇꯒꯤ ꯐꯪꯕ ꯔꯤꯄꯣꯔꯠꯀꯤ ꯃꯇꯨꯡ ꯏꯟꯅ ꯍꯧꯈꯤꯕ ꯄꯨꯡ 24 ꯑꯁꯤꯗ ꯀꯣꯚꯤꯗ-19 ꯂꯥꯏꯆꯠꯅ ꯃꯔꯝ ꯑꯣꯏꯗꯨꯅ ꯃꯤꯑꯣꯏ ꯃꯥꯄꯜ ꯂꯩꯈꯤꯗ꯭ꯔꯦ꯫ ꯃꯤꯑꯣꯏ 494ꯅ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈꯤ꯫ ꯅꯧꯅ ꯄꯣꯖꯤꯇꯤꯚ ꯑꯣꯏꯔꯛꯂꯕꯁꯤꯡ ꯑꯁꯤ ꯊꯥꯔꯒ ꯑꯄꯨꯟꯕ ꯀꯟꯐꯔꯝ ꯀꯦꯁ 69,690 ꯁꯨꯈ꯭ꯔꯦ꯫ ꯏꯝꯐꯥꯜ ꯋꯦꯁꯇ 202, ꯏꯝꯐꯥꯜ ꯏꯁꯇ 119, ꯎꯈ꯭ꯔꯨꯜꯗ ꯃꯥꯄꯜ, ꯕꯤꯁꯅꯨꯄꯨꯔꯗ 56, ꯆꯥꯟꯗꯦꯜꯗ 17, ꯆꯨꯔꯆꯥꯟꯄꯨꯔꯗ 58, ꯀꯛꯆꯤꯡꯗ 39, ꯊꯧꯕꯥꯜꯗ 59, ꯇꯦꯡꯅꯧꯄꯥꯜꯗ ꯑꯅꯤ, ꯅꯣꯅꯦꯗ ꯑꯃ, ꯁꯦꯅꯥꯄꯇꯤꯗ ꯃꯉꯥ, ꯀꯥꯝꯖꯣꯡꯗ 10 ꯑꯃꯗꯤ ꯀꯥꯡꯄꯣꯛꯄꯤꯗ 13 ꯄꯣꯖꯤꯇꯤꯚ ꯑꯣꯏꯕ ꯊꯦꯡꯅꯈꯤ꯫ ꯂꯩꯈꯤꯗꯕꯁꯤꯡ ꯑꯗꯨꯗꯤ ꯏꯝꯐꯥꯜ ꯋꯦꯁꯇꯒꯤ ꯑꯍꯨꯝ, ꯏꯝꯐꯥꯜ ꯏꯁꯇꯒꯤ ꯑꯍꯨꯝ, ꯕꯤꯁꯅꯨꯄꯨꯔꯗꯒꯤ ꯑꯅꯤ, ꯀꯛꯆꯤꯡꯗꯒꯤ ꯑꯃꯅꯤ꯫ ꯑꯃꯁꯨꯡ ꯉꯁꯤ ꯐꯥꯎꯕ ꯀꯣꯚꯤꯗ ꯂꯥꯏꯆꯠꯅ ꯃꯔꯝ ꯑꯣꯏꯗꯨꯅ ꯁꯤꯈꯤꯕ ꯃꯤꯒꯤ ꯃꯁꯤꯡ 1,150 ꯁꯨꯈ꯭ꯔꯦ꯫ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈꯤꯕ ꯃꯁꯤꯡꯅ 62,628 ꯁꯨꯔꯦ꯫ ꯔꯤꯀꯣꯚꯔꯤ ꯔꯦꯠꯅ ꯆꯥꯗ 89.73 ꯑꯣꯏꯔꯤ꯫ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 6,000 ꯁꯨꯞꯅꯒꯤ 12 ꯂꯩꯔꯤ꯫ ꯍꯧꯖꯤꯛ ꯐꯥꯎꯕꯗ ꯃꯅꯤꯄꯨꯔꯗ ꯑꯄꯨꯟꯕ ꯃꯤꯑꯣꯏ 6,47,632 ꯀꯣꯚꯤꯗ ꯚꯦꯛꯁꯤꯟ ꯀꯥꯞꯊꯣꯛꯈ꯭ꯔꯦ꯫ ꯑꯃꯔꯣꯝꯗ, ꯀꯣꯚꯤꯗ ꯚꯦꯛꯁꯤꯟ ꯀꯥꯞꯊꯣꯛꯂꯕ ꯏꯝꯄ꯭ꯂꯣꯌꯤꯁꯤꯡ ꯑꯃꯗꯤ ꯋꯥꯔꯀꯔꯁꯤꯡꯅ ꯊꯕꯛ ꯇꯧꯔꯤꯕ ꯃꯔꯨꯑꯣꯏꯅ ꯏꯟꯁꯇꯤꯇ꯭ꯌꯨꯁꯟꯁꯤꯡ, ꯑꯣꯔꯒꯅꯥꯏꯖꯦꯁꯟꯁꯤꯡ, ꯐꯦꯛꯇꯔꯤ, ꯗꯨꯀꯥꯟ, ꯀꯩꯊꯦꯜ ꯑꯃꯗꯤ ꯄ꯭ꯔꯥꯏꯚꯦꯠ ꯑꯣꯐꯤꯁꯅꯆꯤꯡꯕꯁꯤꯡꯒꯤ ꯑꯣꯏꯅ ꯗꯤꯁꯇ꯭ꯔꯤꯛ ꯇꯔꯦꯠꯇ ꯊꯝꯂꯤꯕ ꯀꯥꯔꯐ꯭ꯌꯨꯗ ꯀꯣꯝꯊꯣꯛꯂꯒꯅꯤ ꯍꯥꯏꯅ ꯃꯅꯤꯄꯨꯔ ꯂꯩꯉꯥꯛꯀꯤ ꯁ꯭ꯄꯦꯁꯤꯑꯦꯜ ꯁꯦꯀ꯭ꯔꯦꯇꯔꯤ ꯍꯣꯝ H ꯒ꯭ꯌꯥꯟ ꯄ꯭ꯔꯀꯥꯁꯅ ꯊꯣꯛꯄ ꯅꯣꯇꯤꯐꯤꯀꯦꯁꯟ ꯑꯃꯅ ꯍꯥꯏꯔꯤ꯫ ꯀꯣꯝꯊꯣꯛꯄ ꯑꯁꯤꯗ ꯂꯩꯉꯥꯛꯀꯤ ꯃꯈꯥꯗ ꯑꯃꯁꯨꯡ ꯄ꯭ꯔꯥꯏꯚꯦꯠ ꯀꯝꯄꯅꯤꯗ ꯊꯕꯛ ꯇꯧꯔꯤꯕ NREGAꯒꯤ ꯖꯣꯕ ꯀꯥꯔꯗ ꯄꯥꯏꯕꯁꯤꯡꯁꯨ ꯀꯣꯟꯁꯤꯟꯒꯅꯤ ꯍꯥꯏꯔꯤ꯫ ꯅꯣꯇꯤꯐꯤꯀꯦꯁꯟ ꯑꯁꯤꯒꯤ ꯃꯇꯨꯡ ꯏꯟꯅ ꯀꯟꯇꯦꯟꯃꯦꯟꯠ ꯖꯣꯟꯒꯤ ꯑꯣꯏꯅꯗꯤ ꯀꯣꯚꯤꯗ ꯏꯟꯐꯦꯛꯁꯟꯒꯤ ꯃꯑꯣꯡ ꯃꯇꯧꯒꯤ ꯃꯈꯥ ꯄꯣꯟꯒꯅꯤ꯫ ꯃꯤꯌꯥꯝꯗ ꯁꯣꯛꯍꯜꯂꯛꯄ ꯌꯥꯕ ꯃꯑꯣꯡꯗ ꯂꯩꯉꯥꯛꯅ ꯀꯔꯤꯒꯨꯝꯕ ꯌꯥꯁꯤꯟꯅꯕ ꯑꯃꯠꯇ ꯄꯨꯔꯛꯂꯣꯏ꯫ ꯃꯔꯝ ꯑꯗꯨꯅ ꯃꯤꯌꯥꯝꯅ ꯁꯨꯡꯁꯣꯏ ꯁꯣꯏꯗꯅ ꯌꯥꯔꯤꯕ ꯃꯈꯩ ꯑꯊꯨꯕ ꯃꯇꯝꯗ ꯚꯦꯛꯁꯤꯟ ꯀꯥꯞꯊꯣꯛꯅꯕ ꯈꯪꯍꯜꯂꯛꯂꯤ꯫ ꯆꯍꯤ 18ꯒꯤ ꯃꯊꯛꯇ ꯂꯩꯕ ꯃꯤꯑꯣꯏꯁꯤꯡꯅ ꯚꯦꯛꯁꯤꯟ ꯀꯥꯞꯊꯣꯛꯅꯕꯒꯤꯗꯃꯛ ꯚꯦꯛꯁꯤꯟ ꯁꯦꯟꯇꯔ ꯀꯌꯥ ꯃꯔꯨꯝ ꯂꯩꯔꯤ꯫ ꯀꯔꯤꯒꯨꯝꯕ ꯕꯦꯅꯤꯐꯤꯁꯔꯤꯁꯤꯡꯒꯤ ꯃꯁꯤꯡ 150 ꯌꯧꯕ ꯅꯠꯇ꯭ꯔꯒꯅ ꯃꯁꯤꯗꯒꯤ ꯍꯦꯜꯂꯕꯗꯤ ꯂꯩꯉꯥꯛꯅ ꯁ꯭ꯄꯦꯁꯦꯜ ꯚꯦꯛꯁꯤꯅꯦꯁꯟ ꯄꯥꯡꯊꯣꯛꯅꯕ ꯁꯦꯝ ꯁꯥꯗꯨꯅ ꯂꯩꯔꯒꯅꯤꯁꯨ ꯍꯥꯏꯔꯤ꯫ ꯑꯣꯔꯒꯅꯥꯏꯖꯦꯁꯟꯁꯤꯡ ꯑꯃꯗꯤ ꯒ꯭ꯔꯨꯞ ꯈꯨꯗꯤꯡꯃꯛꯅ ꯍꯥꯏꯔꯤꯕ ꯁ꯭ꯄꯦꯁꯦꯜ ꯚꯦꯛꯁꯤꯅꯦꯁꯟ ꯑꯁꯤ ꯁꯤꯟꯒꯦ ꯍꯥꯏꯕꯁꯤ ꯇꯔꯥꯝꯅ ꯑꯣꯛꯏ꯫ ꯃꯁꯤꯒꯤꯗꯃꯛ ꯗꯤꯁꯇ꯭ꯔꯤꯛꯁꯤꯡꯒꯤ DC ꯅꯠꯇ꯭ꯔꯒꯅ ꯁ꯭ꯇꯦꯠ ꯃꯤꯁꯟ ꯗꯥꯏꯔꯦꯛꯇꯔ, MHM, 9436206298ꯇ ꯄꯥꯎ ꯐꯥꯎꯕꯤꯌꯨ꯫ ꯑꯇꯣꯞꯄ ꯄꯥꯎ ꯑꯃꯅ, ꯂꯩꯕꯥꯛ ꯅꯤꯡꯊꯧ ꯑꯃꯗꯤ ꯃꯤꯌꯥꯝꯒꯤ ꯌꯥꯏꯐꯅꯕ ꯄꯥꯡꯊꯣꯛꯄ ꯊꯧꯅꯤ ꯊꯧꯔꯝ ꯀꯨꯝꯁꯤ ꯆꯍꯤꯒꯤꯗꯤ ꯂꯩꯉꯥꯛꯅ ꯁꯤꯟꯕꯤꯅꯕ ꯑꯄꯤꯜ ꯇꯧꯔꯛꯂꯤ꯫ ꯂꯩꯁꯦꯝꯉꯩꯒꯤ ꯃꯩꯅ ꯋꯥꯏ, ꯇꯥꯡꯅ ꯁꯝ ꯇꯧꯗꯨꯅ ꯉꯁꯤ ꯐꯥꯎꯕ ꯏꯅꯥꯠ ꯂꯥꯏꯅꯤꯡꯒꯤ ꯆꯠꯅꯕꯤ ꯑꯃ ꯑꯣꯏꯅ ꯂꯩꯄꯥꯛ ꯅꯤꯡꯊꯧ ꯑꯃꯗꯤ ꯃꯤꯌꯥꯝꯒꯤ ꯌꯥꯏꯐꯅꯕꯒꯤꯗꯃꯛ ꯀꯨꯝ ꯈꯨꯗꯤꯡꯒꯤ ꯂꯦꯞꯇꯅ ꯄꯥꯡꯊꯣꯛꯇꯨꯅ ꯂꯥꯛꯂꯤꯕ ꯆꯐꯨ ꯎꯞꯄꯤ ꯂꯥꯏꯐꯝꯂꯦꯟꯗ ꯄꯥꯡꯊꯣꯛꯄ ꯊꯧꯅꯤ ꯊꯧꯔꯝ ꯀꯨꯝꯁꯤ ꯆꯍꯤꯒꯤ ꯑꯣꯏꯅ ꯏꯉꯦꯟꯒꯤ ꯑꯍꯥꯟꯕ ꯅꯣꯡꯃꯥꯏꯖꯤꯡ ꯅꯨꯃꯤꯠ ꯖꯨꯂꯥꯏ 11ꯗ ꯊꯣꯛꯂꯦ꯫ ꯑꯁꯤꯒꯨꯝꯕ ꯀꯥꯏꯐꯗꯕ ꯊꯧꯔꯝ ꯑꯁꯤ ꯄꯥꯡꯊꯣꯛꯄꯗ ꯑꯀꯥꯏ ꯑꯇꯣꯏ ꯊꯣꯛꯇꯅ ꯂꯩꯄꯥꯛ ꯈꯨꯟꯅꯥꯏꯒꯤ ꯌꯥꯏꯐꯅꯕ ꯂꯩꯉꯥꯛꯅ ꯁꯤꯟꯕꯤꯅꯕ Manipur Valley Village Reserve Forest Rights Protection Associationꯅ ꯂꯩꯉꯥꯛꯀꯤ ꯄꯨꯛꯅꯤꯡꯁꯨ ꯆꯤꯡꯁꯤꯜꯂꯛꯂꯤ꯫ ꯑꯇꯣꯞꯄ ꯄꯥꯎ ꯑꯃꯅ, ꯈꯨꯔꯥꯏ ꯀꯦꯟꯗ꯭ꯔꯒꯤ ꯑꯣꯏꯅ ꯃꯣꯕꯥꯏꯜ ꯚꯦꯛꯁꯤꯅꯦꯁꯟ ꯕꯁ ꯑꯃ CMꯅ ꯂꯝꯊꯥꯈ꯭ꯔꯦ꯫ ꯏꯍꯥꯟ ꯍꯥꯟꯅ ꯀꯣꯚꯤꯗ ꯚꯦꯛꯁꯤꯟ ꯃꯄꯨꯡ ꯐꯥꯅ ꯀꯥꯞꯄ ꯉꯝꯕ ꯀꯦꯟꯗ꯭ꯔꯗ ꯂꯨꯄꯥ ꯂꯥꯈ 20ꯒꯤ ꯔꯤꯋꯥꯔꯗ ꯄꯤꯔꯒꯅꯤ, CM꯫ Petrol ꯂꯤꯇꯔꯗ ꯂꯨꯄꯥ 1ꯈꯛ ꯍꯦꯟꯒꯠꯄꯒꯤꯗꯤ ꯁꯤꯔꯗꯧꯕꯒꯤ ꯃꯑꯣꯡꯗ ꯄꯉꯥꯡꯗ ꯉꯥꯡꯉꯤ, ꯑꯗꯨꯒ ꯃꯤꯑꯣꯏ ꯀ꯭ꯔꯣꯔ ꯀꯌꯥꯒꯤ ꯍꯤꯗꯥꯛ ꯂꯦꯝꯅ ꯄꯤꯔꯛꯂꯤꯕ ꯑꯁꯤꯗꯗꯤ ꯊꯥꯒꯠ ꯋꯥꯍꯩ ꯑꯃ ꯐꯥꯎꯕ ꯍꯥꯏꯗꯦ꯫ ꯏꯟꯗꯤꯌꯥꯒꯤ ꯑꯇꯣꯞꯄ ꯁ꯭ꯇꯦꯠ ꯃꯍꯥꯔꯥꯁꯇ꯭ꯔ, ꯎꯠꯇꯔ ꯄ꯭ꯔꯗꯦꯁꯅꯆꯤꯡꯕꯗ ꯀꯣꯚꯤꯗꯅ ꯃꯔꯝ ꯑꯣꯏꯗꯨꯅ ꯁꯤꯕꯒꯤ ꯆꯥꯡ ꯋꯥꯡꯈꯤꯗꯨꯅ ꯄꯣꯠꯂꯣꯏꯐꯝ ꯂꯩꯇꯕꯒꯤ ꯑꯋꯥꯕ ꯃꯥꯌꯣꯛꯅꯈꯤꯕ ꯑꯃꯗꯤ ꯑꯁꯤꯕ ꯍꯛꯆꯥꯡ ꯇꯨꯔꯦꯜꯗ ꯐꯥꯎꯕ ꯇꯥꯎꯊꯔꯛꯄꯒꯤ ꯊꯧꯗꯣꯛ ꯀꯌꯥ ꯊꯣꯛꯈꯤꯕ ꯑꯗꯨ ꯃꯅꯤꯄꯨꯔꯗꯗꯤ ꯂꯥꯏꯕꯛ ꯐꯕꯗꯒꯤ ꯊꯣꯛꯈꯤꯗꯦ꯫ ꯃꯁꯤ ꯃꯅꯤꯄꯨꯔ ꯂꯩꯉꯥꯛꯅ ꯂꯧꯈꯠꯂꯛꯄ ꯈꯣꯡꯊꯥꯡ ꯀꯌꯥꯗ ꯃꯅꯤꯄꯨꯔꯒꯤ ꯃꯤꯌꯥꯝꯅ ꯃꯇꯦꯡ ꯄꯥꯡꯕꯤꯕꯗꯒꯤꯅꯤ꯫ ꯑꯗꯨꯕꯨ ꯍꯥꯏꯕ ꯏꯟꯗꯕ ꯂꯩꯉꯥꯛꯅ ꯂꯧꯈꯠꯄ ꯈꯣꯡꯊꯥꯡꯗ ꯊꯧꯑꯣꯏꯗꯕ ꯃꯤꯑꯣꯏ ꯈꯔꯗꯤ ꯁꯣꯛꯄꯗ ꯌꯥꯎꯔꯤ꯫ ꯄꯨꯝꯅꯃꯛ ꯑꯁꯤ ꯉꯥꯛꯊꯣꯛꯅꯕ ꯍꯥꯏꯗꯨꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯠꯌꯦꯡ ꯃꯈꯥꯗ ꯂꯩꯕꯥꯛ ꯄꯨꯝꯕ ꯐ꯭ꯔꯤ ꯚꯦꯛꯁꯤꯅꯦꯁꯟ ꯄ꯭ꯔꯣꯒ꯭ꯔꯥꯝ ꯍꯧꯗꯣꯛꯈ꯭ꯔꯦ꯫ ꯈꯣꯡꯊꯥꯡ ꯑꯁꯤꯗ ꯊꯥꯒꯠꯅꯤꯡꯗꯕ ꯃꯤꯑꯣꯏꯁꯤꯡ ꯂꯩꯇꯕ ꯅꯠꯇꯦ꯫ ꯄꯦꯇ꯭ꯔꯣꯜ ꯂꯤꯇꯔꯗ ꯂꯨꯄꯥ 1ꯈꯛ ꯍꯦꯟꯒꯠꯄꯒꯤꯗꯤ ꯁꯤꯔꯗꯧꯕꯒꯤ ꯃꯑꯣꯡꯗ ꯉꯥꯡꯉꯤ, ꯑꯗꯨꯒ ꯍꯤꯗꯥꯛ ꯀ꯭ꯔꯣꯔ ꯃꯌꯥꯝ ꯑꯃ ꯐ꯭ꯔꯤꯗ ꯀꯥꯞꯄꯤꯕ ꯑꯁꯤꯒꯤ ꯃꯇꯥꯡꯗꯗꯤ ꯊꯥꯒꯠ ꯋꯥꯍꯩ ꯑꯃ ꯐꯥꯎꯕ ꯍꯥꯏꯗꯦ꯫ ꯃꯤꯑꯣꯏ ꯃꯔꯤ ꯃꯉꯥ ꯄꯨꯟꯁꯤꯜꯂꯨ ꯍꯥꯏꯕꯗꯤ ꯉꯝꯂꯣꯏ, ꯑꯗꯨꯒꯤ ꯚꯤꯖꯟ ꯌꯧꯅ ꯇꯧꯔꯤꯕ ꯊꯕꯛ ꯊꯧꯔꯝꯁꯤꯡ ꯑꯁꯤꯗ ꯄꯉꯥꯡꯗ ꯉꯥꯡꯕꯅꯤ, ꯉꯥꯡꯂꯕꯁꯨ ꯃꯔꯝ ꯆꯥꯅ ꯉꯥꯡꯕꯤꯌꯨ ꯍꯥꯏꯅꯁꯨ ꯃꯈꯥ ꯇꯥꯅ ꯐꯣꯡꯗꯣꯛꯈꯤ꯫ ꯑꯇꯣꯞꯄ ꯄꯥꯎ ꯑꯃꯅ, ꯍꯨꯔꯥꯟꯈ꯭ꯔꯕ ꯑꯦꯌꯥꯔꯇꯦꯜꯒꯤ ꯖꯣꯏꯟ ꯕꯣꯛꯁꯁꯤꯡ ꯐꯒꯠꯄ ꯉꯝꯈ꯭ꯔꯦ꯫ ꯊꯥ ꯑꯁꯤꯒꯤ ꯆꯩꯆꯠ 21ꯗ ꯁꯛꯈꯪꯗꯕꯁꯤꯡꯅ ꯀꯣꯝꯂꯥꯊꯥꯕꯤ ꯑꯃꯗꯤ ꯆꯥꯟꯗꯦꯜ ꯑꯣꯏꯜ ꯄꯝꯞ ꯑꯅꯤꯒꯤ ꯃꯔꯛꯇꯒꯤ ꯍꯨꯔꯥꯟꯗꯨꯅ ꯄꯨꯈ꯭ꯔꯕ ꯑꯦꯌꯥꯔꯇꯦꯜꯒꯤ ꯖꯣꯏꯟ ꯕꯣꯛꯁꯁꯤꯡ ꯉꯁꯤ ꯄꯨꯂꯤꯁꯅ ꯔꯤꯀꯣꯚꯔ ꯇꯧꯕ ꯉꯝꯈ꯭ꯔꯦ꯫ ꯆꯥꯟꯗꯦꯜ ꯄꯨꯂꯤꯁꯇꯒꯤ ꯐꯪꯕ ꯄꯥꯎ ꯑꯃꯅ ꯍꯥꯏ, ꯖꯨꯟꯒꯤ ꯆꯩꯆꯠ 21ꯒꯤ ꯅꯨꯡꯊꯤꯜ ꯄꯨꯡ 3:30ꯔꯣꯝ ꯇꯥꯕꯗ ꯀꯣꯝꯂꯥꯊꯥꯕꯤ ꯑꯃꯗꯤ ꯆꯥꯟꯗꯦꯜ ꯑꯣꯏꯜ ꯄꯝꯞ ꯑꯅꯤꯒꯤ ꯃꯔꯛꯇ ꯐꯤꯛꯁ ꯇꯧꯗꯨꯅ ꯊꯝꯕ ꯑꯦꯌꯥꯔꯇꯦꯜ ꯖꯣꯏꯟ ꯕꯣꯛꯁ 15 ꯁꯛꯈꯪꯗꯕ ꯃꯤꯑꯣꯏ ꯈꯔꯅ ꯍꯨꯔꯥꯟꯈ꯭ꯔꯦ ꯍꯥꯏꯗꯨꯅ ꯑꯦꯌꯥꯔꯇꯦꯜ ꯀꯝꯄꯅꯤꯒꯤ ꯐꯥꯏꯕꯔ ꯁꯥꯏꯠ ꯏꯟꯖꯤꯅꯤꯌꯔ ꯈꯨꯃꯟꯊꯦꯝ ꯀꯤꯔꯟ ꯀꯨꯃꯥꯔꯅ ꯆꯥꯟꯗꯦꯜ PSꯇ ꯋꯥꯀꯠ ꯑꯃ ꯊꯥꯡꯒꯠꯂꯛꯈꯤꯕꯅꯤ ꯍꯥꯏꯅꯁꯨ ꯄꯜꯂꯤ꯫ ꯑꯇꯣꯞꯄ ꯑꯇꯦꯟꯕ ꯄꯥꯎ ꯑꯃꯅ, ꯂꯩꯉꯥꯛꯅ ꯃꯤꯠꯌꯦꯡ ꯆꯪꯕ ꯋꯥꯠꯄꯗꯒꯤ ꯈꯨꯗꯣꯡꯆꯥꯗꯕ ꯃꯥꯌꯣꯛꯅꯔꯦ, ALT꯫ Manipur ꯂꯩꯉꯥꯛꯅ ꯃꯤꯠꯌꯦꯡ ꯆꯪꯕ ꯋꯥꯠꯄ ꯑꯃꯗꯤ ꯊꯑꯣꯏꯕꯤꯗꯕꯗꯒꯤ ꯆꯥꯟꯗꯦꯜ ꯗꯤꯁꯇ꯭ꯔꯤꯛꯀꯤ ꯃꯅꯨꯡ ꯆꯥꯛꯄꯤ ꯀꯥꯔꯣꯡꯒꯤ ꯃꯤꯌꯥꯝ ꯆꯥꯎꯅ ꯈꯨꯗꯣꯡꯆꯥꯗꯕ ꯃꯥꯌꯣꯛꯅꯔꯦ ꯍꯥꯏꯗꯨꯅ ꯑꯅꯥꯞ ꯂꯦꯟꯔꯨꯋꯦꯜ ꯇꯥꯡꯄꯤ ꯆꯥꯛꯄꯤ ꯀꯥꯔꯣꯡ ꯕ꯭ꯔꯥꯟꯆꯀꯤ ꯄ꯭ꯔꯁꯤꯗꯦꯟꯠ PY ꯃꯣꯋꯥꯔꯤꯡꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯁꯕ ꯗꯤꯕꯤꯖꯟ ꯑꯁꯤꯒꯤ ꯑꯃꯠꯇ ꯉꯥꯏꯔꯕ ꯂꯥꯏꯐꯂꯥꯏꯟ ꯑꯣꯏꯔꯤꯕ ꯂꯝꯕꯤ ꯑꯁꯤꯒꯤ ꯐꯤꯕꯝ ꯍꯥꯏꯅꯤꯡꯉꯥꯏ ꯂꯩꯇꯅ ꯁꯣꯛꯂꯦ꯫ ꯆꯥꯛꯄꯤ ꯀꯥꯔꯣꯡꯗꯒꯤꯅ ꯁꯨꯒꯅꯨ ꯐꯥꯎꯕꯒꯤ ꯃꯔꯛꯇ ꯂꯩꯔꯤꯕ ꯂꯝꯕꯤ ꯑꯁꯤꯗ ꯅꯣꯡꯖꯨ ꯊꯥꯒꯤ ꯃꯇꯝꯗ ꯂꯝꯕꯤꯒꯤ ꯐꯤꯕꯝ ꯀꯥ ꯍꯦꯟꯅ ꯁꯣꯛꯄꯅ ꯃꯔꯝ ꯑꯣꯏꯗꯨꯅ ꯑꯦꯛꯁꯤꯗꯦꯟꯠ ꯊꯣꯛꯇꯨꯅ ꯃꯤꯑꯣꯏ ꯀꯌꯥ ꯑꯁꯣꯛ ꯑꯄꯟ ꯅꯪꯍꯜꯂꯦ꯫ ꯂꯝꯕꯤ ꯑꯁꯤ ꯊꯥ ꯈꯔꯒꯤ ꯃꯃꯥꯡꯗ ꯀꯣꯏꯂꯥꯁ ꯊꯥꯈꯤꯕꯗ ꯉꯥꯏꯔꯤ, ꯑꯗꯨꯕꯨ ꯀ꯭ꯋꯥꯂꯤꯇꯤ ꯃꯦꯟꯇꯦꯟ ꯇꯧꯗꯕ, ꯅꯤꯌꯝ ꯆꯨꯝꯅ ꯁꯦꯝꯕꯤꯈꯤꯗꯕꯅ ꯐꯤꯕꯝ ꯑꯁꯤ ꯂꯥꯛꯈꯤꯕꯅꯤ ꯍꯥꯏꯅꯁꯨ ꯐꯣꯡꯗꯣꯛꯈꯤ꯫ ꯂꯣꯏꯁꯤꯜꯂꯛꯄ ꯑꯣꯏꯅ ꯁ꯭ꯇꯦꯠꯁꯤꯒꯤ ꯋꯥꯡꯃꯗ ꯊꯣꯛꯄ ꯊꯧꯗꯣꯛ ꯋꯥꯊꯣꯛ ꯈꯔ꯫ ꯍꯥꯏꯗ꯭ꯔꯕꯥꯗꯇ ꯑꯥꯎꯗꯤ ꯀꯥꯔꯅ ꯑꯣꯇꯣ ꯑꯃ ꯊꯣꯝꯕꯗ ꯃꯤꯑꯣꯏ ꯑꯃ ꯍꯥꯠꯈ꯭ꯔꯦ꯫ ꯁꯥꯏꯕꯤꯔꯥꯕꯥꯗ ꯇ꯭ꯔꯥꯐꯤꯛ ꯄꯨꯂꯤꯁꯅ ꯌꯥꯝꯅ ꯋꯥꯡꯅ ꯊꯧꯔꯛꯄ ꯑꯥꯎꯗꯤ ꯀꯥꯔ ꯑꯃꯅ ꯑꯣꯇꯣ ꯔꯤꯛꯁꯣ ꯑꯃ ꯃꯇꯨꯡꯂꯣꯝꯗꯒꯤ ꯊꯣꯝꯗꯠꯄꯗꯒꯤ ꯑꯣꯇꯣꯗꯨꯗ ꯇꯣꯡꯂꯛꯄ ꯃꯤꯑꯣꯏ ꯑꯃ ꯍꯥꯠꯈꯤꯕꯒꯤ ꯚꯤꯗꯤꯑꯣ ꯑꯃ ꯊꯥꯗꯣꯔꯛꯈ꯭ꯔꯦ꯫ ꯊꯧꯗꯣꯛ ꯑꯁꯤ ꯅꯣꯡꯃꯥꯏꯖꯤꯡ ꯅꯨꯃꯤꯠꯇ ꯊꯣꯛꯈꯤꯕꯅꯤ꯫ ꯂꯩꯕꯥꯛꯄꯣꯛꯄ ꯅꯨꯃꯤꯠꯇꯅ ꯁꯦꯀꯦꯟ 30ꯃꯨꯛ ꯁꯥꯡꯕ ꯚꯤꯗꯤꯑꯣ ꯑꯗꯨ ꯇ꯭ꯋꯤꯇꯔꯗ ꯊꯥꯒꯠꯂꯛꯈꯤꯕꯅꯤ꯫ ꯑꯃꯁꯨꯡ ꯀꯥꯔ ꯑꯗꯨꯗ ꯇꯣꯡꯂꯛꯄ ꯑꯇꯣꯞꯄ ꯃꯤꯑꯣꯏ ꯑꯃꯒ ꯊꯧꯗꯣꯛꯇꯨꯗ ꯆꯦꯟꯅꯔꯤꯕ ꯃꯈꯣꯏ ꯑꯍꯨꯝꯃꯛ IPC motor vehicle ꯑꯦꯛꯀꯤ ꯃꯈꯥꯗ ꯀꯦꯁ ꯑꯃ ꯄꯥꯏꯈꯠꯄꯒ ꯂꯣꯏꯅꯅ ꯐꯥꯈ꯭ꯔꯦꯁꯨ ꯍꯥꯏꯔꯤ꯫ ꯑꯇꯣꯞꯄ ꯄꯥꯎ ꯑꯃꯅ, ꯑꯇꯥꯡꯕ ꯃꯈꯜ ꯒꯣꯗꯥꯕꯦꯔꯤ ꯇꯨꯔꯦꯜꯗꯒꯤ ꯐꯪꯈ꯭ꯔꯦ꯫ ꯑꯇꯣꯞꯄ ꯄꯥꯎ ꯑꯃꯅ, USꯀꯤ ꯏꯃꯨꯡ ꯑꯃꯒꯤ ꯑꯦꯀꯥꯎꯟꯗ ꯕꯦꯡꯛꯅ ꯁꯣꯏꯗꯨꯅ ꯂꯨꯄꯥ ꯀ꯭ꯔꯣꯔ ꯂꯥꯈ 3.7 ꯍꯥꯞꯆꯤꯜꯂꯨꯔꯦ꯫ USꯇ ꯂꯩꯕ ꯕꯦꯡꯛ ꯑꯃꯅ ꯍꯟꯗꯛꯇ ꯁꯣꯏꯕꯗꯒꯤ 50 ꯕꯤꯂꯤꯌꯟ ꯗꯣꯂꯔ, ꯂꯨꯄꯥ ꯀ꯭ꯔꯣꯔ ꯂꯥꯈ 3.7 ꯂꯨꯖꯤꯌꯥꯅꯥ ꯏꯃꯨꯡꯒꯤ ꯑꯦꯀꯥꯎꯟꯗ ꯍꯥꯞꯆꯤꯟꯈꯤ꯫ ꯍꯥꯏꯔꯤꯕ ꯁꯦꯟꯐꯝ ꯑꯗꯨ ꯕꯦꯡꯛꯇ ꯃꯈꯣꯏꯒꯤ ꯑꯁꯣꯏꯕꯗꯨ ꯏꯃꯨꯡꯗꯨꯅ ꯈꯪꯂꯛꯂꯕ ꯃꯇꯨꯡꯗ ꯍꯟꯗꯣꯛꯈ꯭ꯔꯦꯁꯨ ꯍꯥꯏꯔꯤ꯫ ꯗꯥꯔꯦꯟ ꯖꯦꯝꯁ ꯀꯧꯕ ꯍꯥꯏꯔꯤꯕ ꯏꯃꯨꯡ ꯑꯗꯨꯒꯤ ꯃꯤꯑꯣꯏ ꯑꯃꯅ ꯃꯁꯥꯒꯤ ꯑꯦꯀꯥꯎꯟꯗ ꯖꯤꯔꯣ ꯃꯌꯥꯝ ꯑꯃ ꯎꯕ ꯐꯪꯕꯁꯤ ꯈꯨꯠꯅꯨꯡꯉꯥꯏ ꯑꯃꯗꯤ ꯑꯣꯏ ꯍꯥꯏꯅ ꯐꯣꯡꯗꯣꯔꯛꯈꯤꯁꯨ ꯍꯥꯏꯔꯤ꯫ ꯏꯃꯨꯡ ꯑꯗꯨꯅ ꯃꯤꯗꯤꯌꯥꯗ ꯁꯦꯟꯐꯝ ꯑꯗꯨ ꯆꯪꯂꯛꯄꯒꯤ ꯑꯦꯀꯥꯎꯟ ꯍꯤꯁꯇꯣꯔꯤꯒꯤ ꯃꯃꯤ ꯑꯗꯨꯁꯨ ꯊꯥꯗꯣꯔꯛꯈꯤ ꯍꯥꯏꯅ ꯄꯜꯂꯤ꯫ ꯑꯇꯣꯞꯄ ꯑꯇꯦꯟꯕ ꯄꯥꯎ ꯑꯃꯅ, USꯀꯤ ꯀꯅꯥꯗꯥꯗ ꯁꯦꯜꯁꯤꯌꯁ ꯗꯤꯒ꯭ꯔꯤ 49.5 ꯌꯧꯔꯕ ꯅꯨꯃꯤꯠꯀꯤ ꯃꯩꯁꯥꯅ ꯃꯤꯑꯣꯏ 200 ꯍꯦꯟꯅ ꯂꯩꯈꯤꯗ꯭ꯔꯦ꯫ USꯀꯤ ꯀꯅꯥꯗꯥꯗ ꯁꯥꯕꯒꯤ ꯆꯥꯡ 49.5 ꯗꯤꯒ꯭ꯔꯤ ꯁꯦꯜꯁꯤꯌꯁ ꯌꯧꯅ ꯀꯥ ꯍꯦꯟꯅ ꯋꯥꯡꯈꯠꯇꯨꯅ ꯌꯥꯝꯗ꯭ꯔꯕꯗ ꯃꯤꯑꯣꯏ 200 ꯍꯦꯟꯅ ꯂꯩꯈꯤꯗ꯭ꯔꯦ꯫ ꯃꯁꯤꯒꯤ ꯈꯨꯁꯤ ꯑꯁꯤ US Pacific ꯅꯣꯔꯊꯋꯦꯁꯇ ꯂꯩꯕ ꯚꯦꯟꯀꯣꯚꯔꯒꯤ ꯃꯐꯝꯁꯤꯡꯗꯅ ꯌꯥꯝꯅ ꯀꯥ ꯍꯦꯟꯅ ꯁꯥꯕꯁꯤꯅ ꯊꯣꯛꯍꯟꯈꯤꯕꯅꯤ ꯍꯥꯏꯔꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯕ꯭ꯔꯤꯇꯤꯁ ꯀꯣꯂꯝꯕꯤꯌꯥꯗ ꯊꯧꯗꯣꯛ ꯑꯁꯤ ꯏꯔꯥꯏꯗꯒꯤ ꯅꯤꯡꯊꯧꯀꯥꯕ ꯐꯥꯎꯕ ꯅꯨꯃꯤꯠꯀꯤ ꯃꯩꯁꯥ ꯑꯁꯤꯅ ꯃꯤꯑꯣꯏ 233 ꯁꯤꯍꯟꯈ꯭ꯔꯦ ꯍꯥꯏꯔꯤ꯫ ꯆꯥꯡꯆꯠꯇ ꯁꯤꯕ ꯃꯁꯤꯡ ꯍꯦꯟꯒꯠꯂꯛꯈꯤꯅꯤ ꯍꯥꯏꯅꯁꯨ ꯄꯥꯅꯔꯤ꯫ ꯑꯗꯨꯒꯤ ꯃꯌꯥꯝ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯃꯔꯨꯑꯣꯏꯕ ꯏ-ꯄꯥꯎ ꯂꯩꯔꯒꯗꯤ ꯁꯣꯏ ꯁꯣꯏꯗꯅ ꯑꯞꯗꯦꯠ ꯄꯤꯖꯔꯛꯀꯦ꯫ ꯑꯗꯨ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ And thank you.